ꯌꯦꯡꯁꯤꯟꯅꯗ ꯇꯨꯃꯤꯟ ꯅꯨꯡꯁꯤꯅꯗ ꯅꯪꯅ ꯃꯤꯁꯨꯝ ꯍꯩꯕ ꯃꯤꯅꯣꯛꯄ ꯅꯪꯗꯤ ꯃꯤꯀꯨꯞ ꯈꯨꯗꯤꯡ ꯈꯟꯖꯩ ꯊꯟꯅꯇ ꯅꯣꯛꯆꯩ ꯃꯪꯂꯥꯟ ꯇꯥꯏꯕ ꯉꯥꯅꯤꯃꯛꯇꯁꯨ ꯊꯃꯣꯏ ꯅꯨꯡꯗ ꯂꯣꯟꯅ ꯊꯝ ꯍꯣꯃꯨꯟꯅ ꯌꯦꯡꯕꯁꯨ ꯉꯝꯗꯦ ꯍꯣꯅꯣꯐꯦ ꯇꯧꯕꯁꯨ ꯍꯩꯇꯦ ꯍꯣ ꯇꯨꯃꯤꯟꯅ ꯌꯦꯡꯕ ꯇꯨꯃꯤꯟꯅ ꯅꯣꯛꯄ ꯍꯩꯕꯗ ꯉꯥꯏꯖꯔꯤꯌꯦ ꯑꯩꯅ ꯅꯪꯕꯨ ꯄꯥꯝꯖꯩ ꯆꯥꯛꯆꯩ ꯎꯕꯅꯤ ꯇꯨꯃꯤꯟ ꯇꯨꯃꯤꯟ ꯑꯩꯅ ꯅꯪꯕꯨ ꯉꯥꯏꯖꯕ ꯈꯪꯁꯤꯟꯅꯗ 우생나는 즐기만 탐모이도 간만리 눈시발 속항만리 니가 북니 이비오 날라 이기오이나 힘들게 나랑 톱나 나니고 비례소 이밤 날라이랑리 타일리 애기 분시시나 ꯊꯃꯣꯏꯗ ꯂꯩꯔꯤꯕ ꯁꯛꯇꯝꯁꯦ ꯑꯗꯨꯝ ꯍꯦꯛꯇ ꯃꯄꯨꯅꯤꯡꯉꯤ ꯃꯄꯥꯜ ꯊꯣꯡꯅ ꯃꯤꯠꯃꯥꯡꯗ ꯑꯉꯧꯕꯤ ꯏꯇꯧꯅꯤ ꯍꯥꯏꯔꯁꯨ ꯄꯨꯝꯅꯃꯛꯁꯦ ꯅꯪꯒꯤꯅꯤ ꯅꯨꯡꯁꯤꯕ ꯄꯥꯝꯃꯨꯕ ꯑꯩꯒꯤ ꯄꯨꯟꯁꯤꯁꯤꯅ ꯅꯪꯇꯕꯨ ꯂꯥꯛꯆꯔꯛꯄꯒꯤ ꯃꯔꯝ ꯄꯨꯛꯅꯤꯡ ꯋꯥꯈꯜ ꯈꯟꯕꯒꯤ ꯃꯔꯝꯁꯦ ꯅꯪꯕꯨ ꯅꯨꯡꯁꯤꯕꯒꯤ ꯑꯗꯂꯩꯔꯥꯛ ꯅꯈꯣꯏꯁꯨ ꯇꯧꯕꯔꯥ ꯁꯨꯝꯅ ꯍꯥꯏꯗꯤ ꯃꯥꯕꯨ ꯇꯁꯦꯡꯅ ꯅꯨꯡꯁꯤꯈ꯭ꯔ ꯃꯥꯜꯂꯦ ꯑꯩꯅ ꯈꯪꯗꯣꯛꯄ ꯌꯦꯡꯊꯣꯛꯄ ꯅꯥꯇꯥꯗꯣ ꯊꯋꯥꯏꯒꯤ ꯃꯔꯨ ꯃꯪꯂꯥꯟꯒꯤꯅ ꯆꯥꯅꯕ ꯅꯨꯡꯁꯤ ꯅꯨꯡꯁꯤꯅ ꯈꯝꯕꯜꯆꯥꯎꯏ ꯄꯨꯛꯆꯦꯜ ꯄꯤꯛꯏ ꯍꯥꯏꯔꯁꯨ ꯁꯦꯟꯅꯒꯅꯤ ꯑꯩꯅ ꯅꯪꯕꯨꯗꯤ ꯈꯝꯕꯜꯆꯥꯎꯏ ꯍꯥꯏꯔꯕꯁꯨ ꯅꯪꯅ